ꯑꯗꯣ ꯃꯌꯥꯝ ꯉꯁꯤꯒꯤ ꯚꯤꯗꯤꯑꯣꯁꯤꯗꯤ ꯉꯁꯤꯒꯤ ꯚꯤꯗꯤꯑꯣ ꯑꯩꯅ ꯁꯦꯝꯃꯤꯁꯤꯗꯤ ꯑꯩ ꯃꯌꯥꯝꯗꯒꯤ ꯃꯇꯦꯡ ꯈꯔꯗ ꯄꯥꯡꯕꯤꯌꯣ ꯍꯥꯏ ꯃꯌꯥꯝꯒꯤ ꯁꯥꯏꯠꯇꯒꯤ ꯃꯇꯦꯡ ꯈꯔꯗ ꯄꯥꯡꯕꯤꯌꯣ ꯍꯥꯏꯅ ꯑꯩ ꯃꯌꯥꯝꯗ ꯍꯥꯏꯖꯕꯒꯤꯗꯃꯛꯇ ꯑꯩ ꯚꯤꯗꯤꯑꯣꯁꯦ ꯁꯦꯝꯃꯛꯄꯅꯦꯕꯀꯣ ꯍꯥꯏꯗꯤ ꯑꯩ ꯍꯧꯖꯤꯛ ꯊꯣꯛꯏꯕ ꯊꯧꯗꯣꯛ ꯃꯌꯥꯝꯁꯦ ꯍꯥꯏꯗꯤ ꯃꯇꯦꯡ ꯌꯥꯝ ꯄꯥꯡꯅꯤꯡꯉꯦꯕꯀꯣ ꯃꯇꯦꯡ ꯌꯥꯝ ꯄꯥꯡꯅꯤꯡꯕꯁꯦ ꯑꯩꯒꯤ ꯁꯥꯏꯠꯇꯒꯤ ꯑꯩꯅ ꯀꯔꯤ ꯑꯣꯏꯗꯣꯏꯅꯣ ꯑꯩꯅ ꯍꯧꯖꯤꯛ ꯂꯩꯔꯤꯕ ꯐꯤꯕꯝꯁꯤꯅ ꯀꯔꯤ ꯑꯣꯏꯗꯣꯏꯅꯣ ꯑꯩ ꯏꯕꯨꯡ ꯏꯄ꯭ꯋꯥ ꯍꯧꯖꯤꯛ ꯂꯥꯟ ꯀꯟꯅ ꯊꯦꯡꯅꯔꯤꯕ ꯍꯥꯏꯗꯤ ꯆꯦꯡ ꯆꯥꯕ ꯊꯛꯄ ꯈꯪꯗꯅ ꯑꯗꯒꯤ ꯒꯥꯔꯤꯒꯤ ꯊꯥꯎ ꯆꯪꯉꯤꯕ ꯑꯗꯒꯤ ꯃꯣꯏꯒꯤ ꯃꯐꯤ ꯃꯔꯣꯜ ꯂꯩꯕ ꯈꯣꯡꯎꯞ ꯂꯩꯕ ꯈꯣꯠꯄꯗ ꯄꯩꯁꯥ ꯃꯌꯥꯝ ꯑꯃ ꯆꯪꯉꯤ ꯍꯧꯖꯤꯛꯁꯦ ꯂꯥꯟꯁꯦ ꯌꯥꯝꯅ ꯀꯜꯂꯦ ꯂꯥꯟ ꯊꯦꯡꯅꯔꯤꯕ ꯃꯌꯥꯝꯁꯦ ꯎꯕ ꯃꯇꯝꯗ ꯊꯃꯣꯏꯗ ꯍꯦꯛꯇ ꯁ꯭ꯋꯥꯏ ꯂꯥꯎꯔꯦꯕꯀꯣ ꯎꯕ ꯃꯇꯝꯗ ꯀꯤꯕ ꯑꯃ ꯐꯥꯎꯔꯦ ꯊꯋꯥꯏ ꯅꯨꯡꯉꯥꯏꯇꯕꯁꯨ ꯐꯥꯎꯔꯦ ꯑꯗꯨꯅ ꯑꯩꯅ ꯀꯩ ꯑꯣꯏꯗꯅ ꯄꯩꯁꯥ ꯅꯨꯡꯁꯥ ꯄꯥꯏꯗꯅ ꯏꯁꯥꯗꯒꯤ ꯑꯩꯉꯣꯟꯗꯒꯤ ꯖꯣꯕ ꯄꯨꯊꯣꯛꯈ꯭ꯔꯒ ꯃꯇꯦꯡ ꯄꯥꯡꯈꯤꯅꯤ ꯍꯥꯏꯕꯁꯨ ꯑꯩ ꯉꯝꯕ ꯅꯠꯇꯦ ꯏꯁꯥꯒꯤ ꯐꯥꯎꯗ ꯌꯨꯝ ꯃꯩ ꯆꯥꯛꯇꯅ ꯈꯣꯠꯇꯅ ꯇꯧꯔꯒ ꯑꯩ ꯚꯔꯥꯗ ꯁꯨꯃꯥꯏꯅ ꯇꯧꯔꯒ ꯑꯩ ꯂꯩꯕꯅꯤꯅ ꯑꯩꯉꯣꯟꯗꯒꯤ ꯑꯩꯒꯤ ꯑꯉꯝꯕ ꯃꯇꯦꯡ ꯍꯥꯏꯕꯕꯨ ꯑꯩ ꯃꯌꯥꯝꯗꯒꯤ ꯗꯣꯅꯦꯁꯟ ꯑꯩ ꯈꯔ ꯑꯉꯝꯕ ꯃꯌꯥꯝꯒꯤ ꯂꯨꯄꯥ 10 ꯑꯣꯏꯔꯁꯨ 10 ꯑꯣꯏꯔꯁꯨ ꯃꯌꯥꯝꯒꯤ ꯑꯉꯝꯕ ꯃꯇꯦꯡ ꯈꯔꯗꯣ ꯑꯩꯉꯣꯟꯗ ꯄꯥꯡꯕꯤꯔꯛꯑꯣ ꯑꯩ ꯈꯛꯇ ꯅꯠꯇꯅ ꯑꯩꯈꯣꯏ ꯌꯨꯇꯨꯕꯔ ꯑꯃꯅꯤ ꯇꯧꯔꯒ ꯁꯨꯃꯥꯏꯅ ꯌꯨꯇꯨꯕꯇ ꯗꯣꯅꯦꯁꯟ ꯈꯥꯏꯌꯦꯕꯀꯣ ꯗꯣꯅꯦꯁꯟ ꯈꯥꯏꯔꯀꯥꯟꯗ ꯁꯨꯃꯥꯏꯅ ꯑꯩꯈꯣꯏ ꯄꯩꯁꯥꯗꯣ ꯈꯔ ꯄꯨꯟꯁꯤꯜꯂ ꯃꯇꯝꯗ ꯑꯩꯈꯣꯏꯒꯤ ꯑꯀꯟ ꯑꯊꯧꯁꯤꯡꯒꯤ ꯍꯥꯏꯗꯤ ꯑꯩꯈꯣꯏꯒꯤ ꯉꯥꯛꯏꯕ ꯑꯗꯒꯤ ꯑꯩꯈꯣꯏꯒꯤ ꯏꯕꯨꯡ ꯏꯄ꯭ꯋꯥꯁꯤꯡꯒꯤꯗꯃꯛꯇ ꯃꯣꯏꯗ ꯃꯇꯦꯡ ꯄꯥꯡꯒꯦ ꯇꯧꯕꯅꯦ ꯃꯌꯥꯝ ꯑꯗꯨ ꯃꯇꯦꯡ ꯈꯤꯇꯪ ꯄꯥꯡꯕꯤꯌꯣ ꯗꯣꯅꯦꯁꯟ ꯈꯔꯗꯪ ꯑꯣꯏꯔꯁꯨ ꯍꯥꯏꯗꯤ ꯍꯥꯞꯄꯤꯌꯣ ꯃꯌꯥꯝ ꯑꯩꯁꯦ ꯍꯥꯏꯖꯒꯦ ꯍꯥꯏꯗꯤ ꯑꯩꯈꯣꯏꯅ ꯄꯥꯡꯕ ꯍꯥꯏꯕꯕꯨ ꯄꯨꯟꯅ ꯄꯥꯡꯃꯤꯟꯅꯁꯦ ꯃꯌꯥꯝꯗꯒꯤ ꯄꯩꯁా ꯍꯥꯏꯗꯤ ꯈꯣꯝꯒꯠꯂꯛꯄ ꯄꯩꯁꯥ ꯃꯌꯥꯝꯗꯣ ꯇꯧꯔꯒ ꯑꯗꯒꯤ ꯑꯩꯈꯣꯏꯗꯒꯤ ꯌꯨꯇꯨꯕꯔ ꯑꯃ ꯇꯧꯔꯒ ꯁꯟꯗꯣꯛꯏꯁꯤ ꯇꯧꯔꯒ ꯃꯣꯏꯗ ꯄꯥꯡꯕ ꯉꯝꯕꯒꯤ ꯑꯗꯨꯒꯤ ꯑꯗꯨꯐꯥꯎ ꯉꯝꯃꯦ ꯍꯥꯏꯕꯗꯣ ꯃꯌꯥꯝ ꯑꯗꯨ ꯃꯣꯏꯗ ꯄꯥꯡꯅꯤꯡꯉꯦ ꯑꯩ ꯑꯇꯩ ꯍꯥꯏꯅꯤꯡꯉꯥꯏꯁꯨ ꯂꯩꯇꯦ ꯃꯇꯦꯡ ꯈꯤꯇꯪ ꯄꯥꯡꯕꯤꯌꯨ ꯍꯧꯖꯤꯛꯀꯤ ꯈꯔ ꯊꯨꯅ ꯄꯥꯡꯕꯤꯌꯨ ꯀꯩꯒꯤꯅꯣ ꯍꯥꯏꯔꯀꯥꯟꯗ ꯍꯧꯖꯤꯛ ꯏꯔꯥꯡꯁꯦ ꯍꯧꯖꯤꯛ ꯀꯩꯅꯣ ꯏꯔꯥꯡꯁꯦ ꯇꯧꯔꯤꯕꯅꯤꯅ ꯍꯧꯖꯤꯛ ꯄꯥꯡꯅꯤꯡꯉꯦ ꯑꯩꯅ ꯉꯝꯗꯕꯒꯤ ꯑꯩꯅ ꯀꯩꯗꯧꯔꯨꯅꯤ ꯑꯩꯅ ꯂꯨꯄꯥ 100 ꯄꯥꯡꯕ 500 ꯄꯥꯡꯕꯗꯨꯅ ꯀꯩꯗꯧꯔꯨꯅꯤ ꯑꯗꯨꯅ ꯄꯦꯟꯗꯦꯕ ꯌꯥꯝꯅ ꯅꯨꯡꯉꯥꯏꯇꯦ ꯄꯦꯟꯗꯦ ꯑꯗꯨꯅ ꯄꯩꯁా ꯈꯤꯇꯪ ꯌꯥꯝꯕ ꯍꯥꯏꯕꯗꯤ ꯂꯩꯗꯅ ꯀꯩꯅꯣꯝꯃ ꯄꯤꯕ ꯉꯝꯕꯒꯤ ꯁꯦꯟꯐꯝꯗꯣ ꯑꯗꯨ ꯄꯥꯝꯃꯦꯕ ꯑꯗꯨꯒꯤ ꯄꯣꯠꯇꯣ ꯑꯣꯏꯔꯁꯨ ꯁꯦꯜꯗꯕꯨ ꯑꯣꯏꯔꯁꯨ ꯃꯣꯏꯒꯤ ꯈꯤꯇꯪ ꯀꯥꯟꯅꯒꯗꯕꯗꯣ ꯑꯗꯨꯗꯣ ꯄꯥꯡꯅꯤꯡꯉꯦ ꯃꯌꯥꯝꯗ ꯃꯌꯥꯝ ꯑꯃ ꯗꯣꯅꯦꯁꯟ ꯄꯤꯔꯝꯒꯅꯤ ꯈꯪꯇꯥꯔꯁꯨ ꯑꯩ ꯃꯃꯥꯡꯗꯒꯤ ꯑꯩꯁꯦ ꯗꯣꯅꯦꯁꯟ ꯑꯝꯇ ꯈꯥꯏꯗꯕꯅꯤ ꯏꯁꯥꯒꯤ ꯑꯣꯏꯅꯐꯥꯎꯗ ꯑꯩ ꯌꯨꯝ ꯃꯩ ꯆꯥꯛꯈ꯭ꯔꯒ ꯈꯣꯠꯈ꯭ꯔꯒ ꯑꯩ ꯗꯣꯅꯦꯁꯟ ꯑꯝꯇ ꯈꯥꯏꯗꯕꯅꯦ ꯃꯌꯥꯝꯗꯒꯤ ꯃꯇꯦꯡ ꯅꯤꯗꯕꯅꯦ ꯍꯣꯏ ꯗꯥ DSP ꯍꯣꯏ ꯇꯧꯔꯒ ꯑꯩꯒꯤ ꯇꯧꯕꯤꯌꯦ ꯑꯗꯨꯕꯨ ꯑꯩ ꯏꯁꯥꯒꯤ ꯑꯣꯏꯅ ꯑꯩ ꯃꯥꯏꯀꯩꯗꯒꯤꯗꯤ ꯃꯌꯥꯝꯗ ꯅꯤꯖꯗꯕꯅꯦ ꯑꯗꯣ ꯑꯩ ꯉꯁꯤꯗꯤ ꯅꯤꯔꯤ ꯃꯌꯥꯝꯗꯒꯤ ꯅꯨꯡꯁꯤꯕꯤꯗꯨꯅ ꯃꯌꯥꯝꯅ ꯑꯃꯨꯛꯀ ꯗꯣꯅꯦꯁꯟ ꯈꯔ ꯍꯥꯞꯄꯤꯌꯣ ꯑꯗꯣ ꯑꯩꯒꯤ ꯑꯦꯀꯥꯎꯟ ꯑꯩꯒꯤ GPayꯗꯨꯁꯨ ꯑꯩ ꯍꯥꯞꯄꯝꯒꯦ ꯃꯌꯥꯝꯅ ꯆꯪꯉꯒ ꯃꯇꯦꯡꯁꯨ ꯄꯥꯡꯕꯤꯔꯛꯑꯣ ꯃꯌꯥꯝ ꯈꯔ ꯊꯨꯅ ꯄꯥꯡꯕꯤꯔꯛꯑꯣ ꯑꯗꯨꯒ ꯍꯧꯖꯤꯛꯇꯤ ꯀꯩ ꯍꯥꯏꯅꯤ ꯏꯃꯥ ꯏꯕꯦꯜ ꯍꯥꯏꯗꯤ ꯑꯩꯈꯣꯏꯒꯤ ꯏꯅꯦ ꯆꯤꯡꯕ ꯏꯃꯥ ꯃꯌꯥꯝ ꯑꯃꯁꯨ ꯂꯩꯔꯤꯗꯅ ꯃꯣꯏꯗꯒꯤꯁꯨ ꯃꯣꯏꯒꯤ ꯁꯥꯏꯠꯇꯒꯤꯁꯨ ꯑꯩꯅ ꯍꯥꯏꯖꯔꯤ ꯉꯝꯕ ꯃꯇꯦꯡ ꯈꯔ ꯄꯥꯡꯕꯤꯔꯣ ꯃꯣꯏꯅ GPay ꯄꯥꯏꯕ ꯑꯍꯟꯅ GPay ꯄꯥꯏꯗꯕ ꯃꯇꯦꯡ ꯄꯥꯡꯅꯤꯡꯕ ꯃꯌꯥꯝ ꯑꯃ ꯂꯩꯀꯣ ꯃꯣꯏꯗꯤ ꯍꯧꯖꯤꯛꯀꯥꯟꯗꯤ GPay ꯌꯥꯝꯅ ꯆꯥꯎꯈꯠꯂꯕ ꯃꯇꯝꯅꯤꯅ GPay ꯄꯥꯏꯕ ꯈꯣꯠꯄ ꯃꯌꯥꯝ ꯑꯃ ꯂꯩ ꯑꯗꯨꯗ ꯆꯠꯂꯒ ꯑꯉꯝꯕ ꯃꯇꯦꯡꯗ ꯑꯣꯏꯔꯁꯨ ꯃꯌꯥꯝꯅ ꯈꯔꯗꯪ ꯑꯣꯏꯔꯁꯨ ꯄꯥꯡꯕꯤꯔꯣ ꯃꯌꯥꯝ ꯈꯔ ꯊꯨꯅ ꯑꯝꯇ ꯄꯥꯡꯕꯤꯔꯣ